ꯃꯤꯌꯥꯝꯒꯤꯗꯃꯛ ꯅꯨꯡꯉꯥꯏꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯋꯥꯔꯤ ꯃꯃꯤꯡꯅ ꯁꯣꯔꯥꯔꯦꯜꯒꯤ ꯂꯥꯏꯔꯦꯝꯕꯤꯅ ꯁꯦꯝꯕ ꯔꯥꯖꯀꯨꯃꯥꯔꯤ꯫ ꯊꯥꯏꯅ ꯃꯇꯝ ꯑꯃꯒꯤ ꯋꯥꯔꯤꯅꯤ꯫ ꯂꯩꯕꯥꯛ ꯑꯃꯒꯤ ꯈꯨꯜ ꯂꯩꯀꯥꯏ ꯑꯃꯗ ꯅꯤꯡꯊꯤ ꯀꯧꯕꯤ ꯅꯨꯄꯤ ꯃꯆꯥ ꯑꯃ ꯂꯩꯔꯝꯃꯤ꯫ ꯅꯤꯡꯊꯤ ꯌꯥꯝꯅ ꯂꯥꯏꯔꯕ ꯏꯃꯨꯡ ꯑꯃꯗ ꯄꯣꯛꯂꯨꯕꯅ ꯌꯥꯝꯅ ꯋꯥꯕ ꯍꯥꯏꯕꯗꯨ ꯑꯣꯏꯔꯝꯃꯤ꯫ ꯑꯌꯨꯛ ꯆꯥꯔꯒ ꯅꯨꯃꯤꯗꯥꯡ ꯍꯦꯟꯕꯤ, ꯅꯨꯃꯤꯗꯥꯡ ꯆꯥꯔꯒ ꯑꯌꯨꯛ ꯆꯔꯥ ꯍꯦꯟꯕꯤ ꯍꯥꯏꯕꯗꯨ ꯑꯣꯏꯔꯝꯃꯤ꯫ ꯅꯤꯡꯊꯤꯒꯤ ꯃꯕꯣꯛ ꯑꯃ ꯂꯩ꯫ ꯃꯃꯥ ꯃꯄꯥꯅ ꯅꯨꯡꯇꯤꯒꯤ ꯑꯐꯪꯕ ꯊꯕꯛ ꯊꯤꯕ ꯆꯠꯈ꯭ꯔꯤꯉꯩ ꯃꯕꯣꯛꯀ ꯑꯗꯨꯝ ꯂꯩꯃꯤꯟꯅꯩ꯫ ꯃꯕꯣꯛꯅ ꯃꯁꯨ ꯅꯤꯡꯊꯤꯕꯨ ꯃꯃꯥ ꯃꯄꯥ ꯍꯜꯂꯛꯇ꯭రి ꯐꯥꯎꯕꯗꯤ ꯋꯥꯔꯤ ꯂꯤꯗꯨꯅ ꯃꯁꯨꯕꯨ ꯇꯨꯝꯍꯜꯂꯝꯃꯤ꯫ ꯅꯤꯡꯊꯤꯅ "ꯏꯕꯣꯛ, ꯏꯕꯣꯛ!" ꯃꯕꯣꯛꯅ "ꯏꯁꯨ ꯍꯧꯒꯠꯂꯕ꯭ꯔꯅꯦ? ꯏꯕꯣꯛ ꯏꯁꯤꯡ ꯁꯣꯛꯂꯨꯕꯅꯤꯅꯦ." "ꯂꯥꯛꯑꯦ ꯂꯥꯛꯑꯦ, ꯏꯕꯣꯛ ꯂꯥꯛꯑꯦ." ꯅꯤꯡꯊꯤꯅ "ꯏꯕꯣꯛ ꯂꯥꯛꯑꯣ, ꯑꯩ ꯇꯨꯝꯕ ꯌꯥꯗ꯭ꯔꯦ, ꯋꯥꯔꯤ ꯂꯤꯕꯤꯌꯣ." ꯃꯕꯣꯛꯅ "ꯂꯥꯛꯑꯦ ꯂꯥꯛꯑꯦ, ꯏꯕꯣꯛ ꯂꯥꯛꯑꯦ. ꯏꯁꯨꯕꯨ ꯀꯔꯤꯒꯤ ꯇꯨꯝꯕ ꯌꯥꯗ꯭ꯔꯤꯕꯅꯣꯅꯦ? ꯑꯗꯣ ꯏꯁꯨꯕꯨ ꯀꯔꯤ ꯋꯥꯔꯤ ꯇꯥꯅꯤꯡꯒꯦꯅꯦ?" ꯅꯤꯡꯊꯤꯅ "ꯏꯕꯣꯛ, ꯔꯥꯖꯀꯨꯃꯥꯔꯤꯒꯤ ꯂꯤꯕꯤꯌꯣ." ꯃꯕꯣꯛꯅ "ꯏꯁꯨꯅ ꯔꯥꯖꯀꯨꯃꯥꯔꯤꯒꯤ ꯋꯥꯔꯤ ꯄꯥꯝꯕꯁꯤꯗꯤ ꯂꯤꯒꯦ ꯂꯤꯒꯦ꯫ ꯊꯥꯏꯅ ꯃꯃꯥꯡꯉꯩꯗ ꯂꯩꯕꯥꯛ ꯑꯃꯗ ꯃꯁꯛ ꯃꯇꯧ ꯌꯥꯝꯅ ꯐꯖꯔꯕꯤ ꯔꯥꯖꯀꯨꯃꯥꯔꯤ ꯑꯃ ꯂꯩꯔꯝꯃꯤꯗꯣ꯫ ꯔꯥꯖꯀꯨꯃꯥꯔꯤꯗꯣ ꯑꯗꯨꯛꯀꯤ ꯃꯇꯤꯛ ꯃꯁꯛ ꯐꯖꯩ꯫ ꯅꯣꯡꯃꯗꯅꯦ ꯃꯐꯤ ꯃꯔꯣꯜ 100 ꯍꯦꯟꯅ ꯁꯤꯜꯂꯤ꯫ ꯃꯥꯒꯤ ꯃꯤꯅꯥꯏ ꯅꯨꯄꯤ 500 ꯂꯩꯗꯣ꯫ "ꯇꯨꯝꯂꯕꯔꯅꯤ ꯏꯁꯨꯕꯣ?" ꯅꯤꯡꯊꯤꯅ "ꯕꯣꯛ, ꯑꯩ ꯇꯨꯝꯗ꯭ꯔꯤꯌꯦ, ꯋꯥꯔꯤ ꯃꯈꯥꯗꯤ." "ꯕꯣꯛ, ꯑꯗꯣ ꯔꯥꯖꯀꯨꯃꯥꯔꯤꯗꯣ ꯁꯅꯥꯗꯤ ꯂꯩꯇ꯭ꯔꯣ?" ꯃꯕꯣꯛꯅ "ꯂꯩ ꯕꯣꯛ, ꯌꯥꯝꯅ ꯂꯩ. ꯔꯥꯖꯀꯨꯃꯥꯔꯤꯗꯨꯒꯤ ꯁꯅꯥꯁꯦ ꯌꯥꯝꯃꯟꯗꯅꯅꯦ ꯀꯣꯅꯨꯡꯗꯨꯗ ꯊꯝꯐꯝ ꯆꯟꯗꯗꯅ ꯃꯄꯥꯟꯗ ꯐꯥꯎꯕ ꯄꯩꯔꯒ ꯊꯝꯂꯤꯕꯅꯤꯅꯦ." ꯅꯤꯡꯊꯤꯅ "ꯑꯕꯣꯛ, ꯑꯗꯨꯗꯤ ꯌꯥꯝ ꯌꯥꯝꯃꯤꯀꯣ?" ꯃꯕꯣꯛꯅ "ꯌꯥꯝꯃꯤꯕꯣ ꯏꯁꯨ ꯅꯨꯄꯤ." ꯅꯤꯡꯊꯤꯅ "ꯑꯗꯨꯗꯤ ꯃꯈꯥ ꯂꯤꯔꯛꯑꯣ ꯏꯕꯣꯛ." ꯃꯕꯣꯛ ꯑꯗꯨꯅ "ꯍꯣꯏ ꯍꯣꯏ, ꯔꯥꯖꯀꯨꯃꯥꯔꯤꯗꯣ ꯁꯅꯥ ꯃꯌꯥꯝ ꯂꯩꯔꯁꯨ, ꯃꯐꯤ ꯃꯔꯣꯜ ꯃꯌꯥꯝ ꯑꯃ ꯁꯤꯜꯂꯕꯁꯨ ꯅꯨꯡꯉꯥꯏꯕꯗꯤ ꯁꯨꯛꯐꯪ ꯐꯪꯖꯗꯦꯗꯣ." ꯅꯤꯡꯊꯤꯅ "ꯀꯩꯒꯤꯅꯣ ꯏꯕꯣꯛ, ꯑꯗꯨꯗꯤ ꯃꯥꯗꯤ ꯁꯒꯣꯜ ꯑꯄꯥꯏꯕꯤꯁꯨ ꯂꯩꯔꯒ?" ꯃꯕꯣꯛꯅ "ꯍꯣꯏ ꯂꯩꯌꯦ. ꯂꯩꯔꯁꯨ ꯃꯄꯥ ꯅꯤꯡꯊꯧꯅꯅꯦ ꯀꯣꯅꯨꯡꯗꯒꯤ ꯁꯨꯛꯊꯣꯛ ꯊꯣꯛꯍꯟꯗꯕ. ꯁꯒꯣꯜ ꯑꯄꯥꯏꯕꯤꯁꯨ ꯊꯧꯕ ꯐꯪꯗꯕꯅꯤꯅ ꯃꯥꯅ ꯐꯖꯔꯤꯗꯣ ꯀꯔꯤ ꯀꯥꯟꯅꯩ? ꯃꯤꯑꯣꯏ ꯀꯅꯥꯃꯠꯇꯅ ꯎꯗ꯭ꯔꯕꯗꯤ ꯁꯤꯔꯤꯕ ꯁꯅꯥ, ꯂꯤꯠꯂꯤꯕ ꯃꯐꯤ ꯃꯔꯣꯜꯗꯣ ꯀꯔꯤ ꯀꯥꯟꯅꯩ?" ꯅꯤꯡꯊꯤꯅ "ꯏꯕꯣꯛ, ꯑꯩꯅ ꯔꯥꯖꯀꯨꯃꯥꯔꯤ ꯑꯣꯏꯔꯗꯤ ꯁꯒꯣꯜ ꯑꯄꯥꯏꯕꯤꯗ ꯇꯣꯡꯂꯒ ꯀꯣꯏꯄꯥꯏ ꯄꯥꯏꯗꯨꯅ ꯁꯥꯟꯅꯅꯤꯡꯉꯣ." ꯃꯕꯣꯛꯅ "ꯁꯥꯟꯅꯍꯟꯅꯤ. ꯏꯁꯨꯅ ꯍꯌꯦꯡ ꯆꯥꯎꯔꯒ ꯔꯥꯖꯀꯨꯃꯥꯔꯤ ꯀꯥꯏꯗꯣ ꯑꯣꯏꯔꯀꯥꯟꯗ." "ꯏꯍꯦ, ꯏꯁꯨꯁꯤꯗꯤ ꯇꯨꯝꯈ꯭ꯔ ꯃꯥꯜꯂꯦꯅꯦ." ꯃꯥꯒꯤ ꯋꯥꯔꯤ ꯁꯥꯟꯅ ꯁꯥꯟꯅ ꯇꯨꯝꯈꯤꯕ ꯈꯪꯍꯧꯗꯕꯁꯦ. ꯑꯩꯁꯨ ꯊꯕꯛ ꯈꯔ ꯂꯣꯏꯁꯤꯜꯍꯧꯒꯦ, ꯏꯁꯨꯅ ꯇꯨꯝꯂꯤꯉꯩ." ꯅꯤꯡꯊꯤꯅ ꯃꯤꯀꯞ ꯊꯣꯛꯂꯛꯄꯗꯗꯤ ꯃꯃꯥ ꯃꯄꯥ ꯍꯜꯂꯛꯇꯨꯅ ꯆꯥꯛ ꯊꯣꯡꯂꯝꯂꯦ꯫ ꯃꯕꯣꯛꯅ ꯐꯨꯡꯒꯥꯗ ꯏꯁꯤꯡ ꯂꯨꯝꯗꯨꯅ ꯂꯩꯔꯝꯃꯤ꯫ ꯃꯄꯥꯗꯤ ꯄꯣꯊꯥꯔꯤ꯫ ꯅꯤꯡꯊꯤꯅ "ꯏꯕꯣꯛ, ꯏꯕꯣꯛ!" ꯃꯕꯣꯛꯅ "ꯏꯁꯨ ꯔꯥꯖꯀꯨꯃꯥꯔꯤ ꯍꯧꯒꯠꯂꯛꯏꯅꯦꯍꯦ, ꯍꯌꯨꯝ ꯁꯤꯗꯕ. ꯑꯁ, ꯈ꯭ꯋꯥꯡꯁꯤꯁꯨ ꯇꯦꯛꯂꯕꯔꯥ ꯀꯔꯤꯅꯣ? ꯐꯝꯂꯨꯔꯒ ꯍꯧꯒꯠꯂꯛꯄꯁꯤꯅꯤ ꯌꯥꯝ ꯅꯥꯔꯤꯁꯦ." ꯅꯤꯡꯊꯤꯅ "ꯏꯕꯣꯛ, ꯔꯥꯖꯀꯨꯃꯥꯔꯤꯒꯤ ꯋꯥꯔꯤ ꯂꯣꯏꯈ꯭ꯔꯕꯣ?" ꯃꯕꯣꯛꯅ "ꯂꯣꯏꯗ꯭ꯔꯤꯌꯦ, ꯍꯌꯦꯡ ꯑꯃꯨꯛ ꯂꯤꯕꯤꯔꯒꯦ. ꯍꯧꯖꯤꯛꯀꯤꯗꯤ ꯏꯃꯥꯅ ꯆꯥꯛ ꯊꯣꯡꯕꯁꯦ ꯂꯣꯏꯕ ꯉꯥꯏꯕ ꯑꯣꯏꯅ ꯃꯩ ꯇꯤꯛꯁꯤ ꯏꯕꯣꯛꯀ." ꯅꯤꯡꯊꯤꯅ "ꯏꯕꯣꯛ, ꯏꯃꯥꯒ ꯄꯥꯕꯒ ꯍꯜꯂꯛꯑꯕꯣ? ꯑꯩꯈꯣꯏꯒꯤ ꯆꯥꯛ ꯊꯣꯡꯕ꯭ꯔꯣ? ꯑꯩ ꯆꯥꯛ ꯂꯥꯝꯃꯤ ꯏꯕꯣꯛ." ꯃꯃꯥꯅ "ꯂꯥꯛꯑꯣ ꯂꯥꯛꯑꯣ. ꯏꯃꯥ, ꯏꯆꯥꯒꯤ ꯆꯥꯛ ꯂꯣꯏꯁꯤꯟꯕꯤꯔꯛꯂꯒꯦ. ꯉꯁꯤꯗꯤ ꯉꯥ ꯑꯍꯥꯎꯕꯅꯤ ꯊꯣꯡꯂꯤꯕꯁꯤ ꯏꯃꯥꯅ." ꯅꯤꯡꯊꯤꯅ "ꯏꯃꯥ, ꯀꯩ ꯉꯥꯅꯣ? ꯀꯥꯏꯗꯒꯤꯅꯣ? ꯏꯃꯥ,
ngasi siyang purak-pura. Mamana, pura'e, nga sinane, yumbuna, sazaruro haidana pira'ini. Tu, yamdra. Ningthina, yami ma, hauniye. Adoy ma, hayeng ayukti, chak amuk charroy ko. Mamana, chani hayeng gisu, cheng pura'i isagi. Mapado, masagi wado taraga, pamungda kapi, maboksu, mapira chili. Mamana sakloyduna, masanupi ningthigi, chak thibiduna, pizarami. Ningthi, ayuk sara helubana, chakom saunu huktuna, hauna sarami. Mamaga mabokadu, ningthina sabadu, harauna, mapira chena, yengzaduna pamli. Asumna, ningthina, mabuk thalaba matung, moy amu, saksaduna potharami. Nongan baga, mamana sakloisinduna, puna saksaraba matungda, mamaga mapagadu, thabak suba satkre. Maboka, masu ningthiga, sanaduna lehore. Nungthilway matam yaubaga, ningthi, mabokta, wari lina bahairai. Ningthina, ibo, ngarangi wari libiyo, Rajkumari gido. Mabokna, isubu, ngarangi wari do kaujibro. Ningthina, kaujigibo, ado, kayaukrage, Rajkumari do, sagola paibida tonglaga, paiduna sanadribuibo. Mabokna, sanadriye, hipose, ibok wari lirage, taro. Nongmadi, Rajkumari duna, sagola paibido, tumina, magi manakta kaurami. Ningthina, kanamta khangdribo, sagol tumina kaubada, bo. Kanamta khanghanganu ko. Mabokduna, khanghaloi. Adaidine, sagola paibido kauraga, Rajkumari duna, tumina, konungdagi paithorakle. Ningthina, hihi, adaidi, ibo, kamay tawre, lesin marakta paihalukoi bo. Mabokna, pairibane, Rajkumari duna, sagoladu tongduna. Mabokna sumna, Rajkumari gi waridu, nungtigi khara lirami. Ningthi, Rajkumari gi wakhalda, pungaw ngawrami, masu, Rajkumari ga oirabadi haiduna, wakal kaya masu sagatjarami. Ngasisu, mabokduna, masududa wari lirami. Nung nini sarahen mana, maboktudi, yamna susolami. Ibo, wari loisilo, Rajkumari do, kamay tawgragi bo. Mabokna, ibo kinakta pamuse, Rajkumari na ne, magi sagola paibida tungduna, sumpairakpada, lai, soraren gi lai na ubudagi, Rajkumari do. Ningthina, bo, makadi, bo, tumlabo, wari makaliram kuwo, bo, tungkinuwo. Maboktu chadabana, gyan mangduna, tumina laikre. Masu ningthidi, khangdabana, mabokta, yang waraw na pamli, ngayak layraga, mamaga mapaga, thabak halai. Mapana, mama, karigino. Aikoigi isa ningthisina, Mangolda sauna pamlisina. Mamana, mabuktana sadabagi, sauribra, natraga, maboka saunarira. Ningthi, isabu kaidaurage, isabu saklamabo. Ningthina, ibok nungside. Mamana, ibok na, masuda kari hairino ne, ha, lao, imungda sangasi. Ima, cheng mayam pura itu. Ningthina, ibok na wari libida na tungkrini, kauba sukhumde. Mapana, kari haiba ningthi, ibok kauba tada na tungkra haiba. Ima. Masaka mamauga na pakatuna sensilaga yinglui. Hanubi mamado, gyan mangduna layrami. Masanupado, amayba kauduna layengba sungamda. Mamagi makhong paiduna, tawphom khangdana kapli. Masu ningthi, mapana kappa, mabukna, tumina laybado, mamaduna, isingkanduna, mabokta inbibado yengli. Mamana, moy mapa, kasu tawroy ima si. Ima, si,
ꯁꯣꯔ ꯑꯃꯨꯛꯇ ꯍꯣꯟꯕꯤꯌꯣ. ꯏꯃꯥꯁꯦ ꯆꯥꯗꯕꯒꯤ ꯁꯣꯟꯕꯅꯤ. ꯑꯩ ꯆꯥꯛ ꯊꯨꯅ ꯊꯣꯡꯂꯛꯑꯒꯦ. ꯑꯁꯨꯝꯅ ꯆꯥꯛ ꯊꯨꯅ ꯊꯣꯡꯂꯒ ꯃꯕꯣꯛꯇ ꯏꯟꯕꯤꯔꯝꯃꯤ. ꯃꯕꯣꯛꯇꯨ ꯆꯥꯛ ꯈꯔ ꯆꯥꯛꯈꯥꯎꯗ ꯇꯥꯕꯗꯒꯤ ꯁꯣꯔ ꯐꯖꯅ ꯍꯣꯜꯂꯛꯂꯦ. ꯑꯗꯨꯕꯨ ꯍꯥꯟꯅꯒꯨꯝꯅꯗꯤ ꯀꯟꯕ ꯉꯝꯗꯅ ꯃꯁꯨꯗ ꯋꯥꯔꯤ ꯂꯤꯕꯤꯕꯗꯤ ꯉꯝꯗꯅ ꯂꯩꯔꯝꯃꯤ. ꯊꯥ ꯈꯔ ꯍꯧꯈ꯭ꯔꯦ. ꯑꯗꯨꯕꯨ ꯃꯕꯣꯛꯇꯤ ꯏꯁꯣꯟ ꯁꯣꯟꯅ ꯅꯥꯗꯨꯅ ꯐꯃꯨꯡꯗ ꯑꯗꯨꯝ ꯂꯩꯔꯝꯃꯤ. ꯅꯤꯡꯊꯤꯅ, "ꯏꯃꯥ, ꯏꯕꯣꯛꯁꯦ ꯀꯩꯗꯧꯔꯒꯦ? ꯏꯕꯣꯛ ꯑꯌꯣ ꯅꯥꯔꯕꯣ?" ꯃꯃꯥꯅ, "ꯅꯤꯡꯊꯤ, ꯕꯣꯕꯣꯛꯁꯦ ꯑꯌꯣ ꯅꯥꯔꯦꯅꯦꯍꯦ." ꯅꯤꯡꯊꯤꯅ, "ꯏꯃꯥ, ꯕꯣꯕꯣꯛ ꯅꯥꯕ ꯐꯔꯔꯣꯏꯗꯔꯣ? ꯕꯣꯕꯣꯛ ꯅꯥꯕ ꯐꯠꯇ꯭ꯔꯗꯤ ꯑꯩꯒꯤ ꯔꯥꯖꯀꯨꯃꯥꯔꯤꯒꯤ ꯋꯥꯔꯤ ꯀꯅꯥꯅ ꯂꯤꯕꯤꯒꯅꯤ? ꯏꯕꯣꯛ, ꯅꯪ ꯅꯥꯕ ꯐꯔꯣ ꯊꯨꯅ." ꯃꯕꯣꯛꯅ ꯃꯁꯨꯗ ꯌꯥꯝ ꯋꯥꯅ ꯅꯨꯡꯁꯤꯅ ꯌꯦꯡꯂꯛꯏ. ꯑꯗꯨꯒ ꯈꯨꯠ ꯈꯠꯇꯨꯅ ꯀꯧꯁꯤꯜꯂꯤ. ꯃꯁꯨ ꯅꯤꯡꯊꯤ ꯃꯕꯣꯛꯀꯤ ꯃꯅꯥꯛꯇ ꯆꯦꯟꯁꯤꯜꯂꯤ. ꯃꯕꯣꯛꯅ ꯃꯄꯤꯔꯥ ꯆꯦꯟꯅ ꯃꯁꯨ ꯅꯤꯡꯊꯤꯕꯨ ꯅꯥꯟꯕꯤꯔꯝꯂꯒ ꯇꯨꯝꯊꯈꯤꯕꯗꯒꯤ ꯑꯃꯨꯛ ꯍꯟꯅ ꯍꯧꯒꯠꯂꯛꯈꯤꯗ꯭ꯔꯦ. ꯃꯕꯣꯛ ꯂꯩꯈꯤꯗ꯭ꯔꯕ ꯃꯇꯨꯡ ꯅꯤꯡꯊꯤ ꯔꯥꯖꯀꯨꯃꯥꯔꯤꯒꯤ ꯋꯥꯔꯤꯗꯨ ꯂꯣꯏꯁꯤꯟꯐꯝ ꯈꯪꯗꯅ ꯂꯩꯈꯤꯔꯝꯃꯤ. ꯆꯍꯤ ꯈꯔꯒꯤ ꯃꯇꯨꯡꯗꯗꯤ ꯅꯤꯡꯊꯤ ꯂꯩꯁꯥꯕꯤ ꯐꯔꯝꯃꯤ. ꯑꯗꯨꯕꯨ ꯃꯕꯣꯛꯀꯤ ꯂꯣꯏꯁꯤꯟꯈꯤꯗ꯭ꯔꯕ ꯔꯥꯖꯀꯨꯃꯥꯔꯤꯒꯤ ꯋꯥꯔꯤꯗꯨꯗꯤ ꯃꯥꯒꯤ ꯃꯀꯣꯛꯇ ꯆꯨꯗꯨꯅ ꯑꯗꯨꯃꯛ ꯂꯩꯈꯤꯔꯝꯃꯤ. ꯅꯤꯡꯊꯤ ꯃꯃꯥꯒ ꯃꯄꯥꯒꯅ ꯁꯦꯟꯅꯕꯗ ꯋꯥꯕ ꯍꯥꯏꯕꯗꯨꯁꯨ ꯑꯣꯏꯔꯝꯃꯤ. ꯃꯃꯥꯅ, "ꯅꯤꯡꯊꯤ, ꯀꯥꯏꯗꯒꯤ ꯅꯐꯤ ꯅꯔꯣꯜꯅꯣ ꯅꯪꯅ ꯁꯦꯠꯂꯒ ꯑꯃꯨꯛ ꯂꯥꯛꯏꯗꯨꯕꯣ? ꯏꯃꯥ ꯄꯥꯝꯗꯦꯀꯣ, ꯅꯤꯡꯊꯤ, ꯅꯪꯅ ꯇꯧꯔꯤꯗꯣ." ꯅꯤꯡꯊꯤꯅ, "ꯏꯃꯥ, ꯃꯅꯤꯡꯒꯤ ꯏꯇꯥꯗꯒꯤꯅꯦ. ꯑꯗꯣ ꯏꯃꯥ, ꯑꯩꯁꯦ ꯐꯖꯕ꯭ꯔꯥ? ꯔꯥꯖꯀꯨꯃꯥꯔꯤ ꯃꯥꯟꯕ꯭ꯔꯥ ꯏꯃꯥ? ꯌꯥꯝ ꯐꯖꯩꯀꯣ ꯑꯩꯁꯦ?" ꯃꯃꯥꯅ, "ꯔꯥꯖꯀꯨꯃꯥꯔꯤꯗꯣ ꯀꯣꯟꯅ ꯁꯥꯔꯣ. ꯃꯤꯒꯤ ꯃꯐꯤ ꯃꯔꯣꯜꯗꯣ ꯊꯨꯅ ꯑꯃꯨꯛꯇ ꯄꯤꯊꯣꯛꯂꯨꯁꯣ. ꯅꯄꯥꯅꯁꯨ ꯌꯥꯝ ꯁꯥꯎꯕꯅꯤꯀꯣ ꯃꯤꯒꯤ ꯃꯐꯤ ꯃꯔꯣꯜ ꯋꯥꯏꯕꯗꯣ." ꯅꯤꯡꯊꯤꯅ, "ꯑꯗꯨꯗꯤ ꯏꯃꯥ, ꯑꯩ ꯃꯤꯒꯤ ꯃꯐꯤ ꯃꯔꯣꯜꯁꯤꯡꯁꯦ ꯄꯤꯊꯣꯛꯈ꯭ꯔꯒꯦ. ꯑꯃꯨꯛ ꯍꯟꯅꯁꯨ ꯋꯥꯏꯔꯔꯣꯏ. ꯑꯗꯣ ꯏꯃꯥꯒ ꯄꯥꯕꯒꯅ ꯑꯩꯒꯤ ꯐꯖꯕ ꯐꯤꯔꯣꯜ ꯄꯤꯕ ꯉꯝꯒꯗ꯭ꯔꯥ? ꯑꯩꯅ ꯏꯃꯥꯒꯤ ꯐꯅꯦꯛ ꯁꯦꯒꯥꯏꯕꯁꯤ ꯁꯦꯠꯇꯨꯅ ꯂꯩꯔꯛꯏꯁꯦ ꯀꯌꯥꯝꯗꯤ ꯀꯨꯏꯔꯒꯦ?" ꯃꯃꯥꯗꯨ ꯇꯨꯃꯤꯟꯅ ꯂꯩ. ꯅꯤꯡꯊꯤꯅ, "ꯏꯃꯥꯒ ꯄꯥꯕꯒꯅ ꯅꯆꯥ ꯑꯩꯕꯨ ꯄꯣꯛꯄꯤꯔꯝꯂꯤꯁꯦ ꯆꯔꯥ ꯍꯦꯜꯍꯟꯅꯕ, ꯃꯐꯤ ꯃꯔꯣꯜ ꯁꯦꯒꯥꯏꯕ ꯁꯦꯠꯍꯟꯅꯕꯔꯣ ꯏꯃꯥ? ꯏꯕꯣꯛꯅ ꯁꯤꯈ꯭ꯔꯤꯗꯣ ꯀꯔꯤꯒꯤꯅꯣ ꯏꯃꯥ? ꯏꯃꯥ ꯈꯪꯕ ꯅꯠꯇ꯭ꯔꯥ?" ꯅꯤꯡꯊꯤꯅ ꯃꯃꯥꯗ ꯋꯥ ꯀꯌꯥ ꯍꯥꯏꯔꯝꯂꯒ ꯑꯃꯨꯛ ꯊꯣꯛꯈ꯭ꯔꯦ. ꯃꯃꯥꯗꯨ ꯃꯕꯨꯛꯅꯤꯡ ꯅꯨꯡꯁꯤꯅ ꯇꯧꯐꯝ ꯈꯪꯗꯅ ꯂꯩꯍꯧꯏ. ꯑꯁꯨꯝꯅ ꯅꯤꯡꯊꯤ ꯃꯤꯒꯤ ꯃꯐꯤ ꯃꯔꯣꯜ ꯋꯥꯏꯗꯨꯅ ꯁꯦꯠ ꯆꯥꯔꯒ ꯑꯩ ꯔꯥꯖꯀꯨꯃꯥꯔꯤꯅꯤ ꯍꯥꯏꯅ ꯑꯩ ꯔꯥꯖꯀꯨꯃꯥꯔꯤꯒꯨꯝꯅ ꯂꯩꯇꯕ ꯌꯥꯗꯦ ꯍꯥꯏꯕꯒꯤ ꯋꯥꯈꯜꯁꯤꯅ ꯆꯨꯈ꯭ꯔꯦ. ꯑꯗꯨꯅ ꯃꯃꯥ ꯃꯄꯥꯅ ꯄꯥꯝꯗꯕ ꯊꯕꯛ ꯀꯌꯥ ꯑꯃ ꯇꯧꯔꯝꯃꯤ. ꯃꯣꯏ ꯃꯄꯥ, ꯏꯆꯥ ꯅꯤꯡꯊꯤꯁꯦ ꯁꯨꯃꯥꯏꯅ ꯁꯨꯝ ꯇꯧ ꯂꯩꯔꯕꯗꯤ ꯏꯆꯥꯁꯦ ꯃꯥꯡꯂꯅꯤ. ꯑꯩꯅ ꯐꯅ ꯉꯥꯡꯖꯔꯒ ꯌꯦꯡꯂꯤ, ꯅꯨꯡꯁꯤꯅ ꯍꯥꯏꯔꯒꯁꯨ ꯌꯦꯡꯂꯤ. ꯑꯗꯨꯕꯨ ꯌꯥꯗ꯭ꯔꯦꯅꯦ ꯃꯣꯏ ꯃꯄꯥ. ꯃꯕꯣꯛꯇꯣ ꯂꯩꯖꯔꯝꯂꯕꯗꯤ ꯏꯆꯥꯁꯦ ꯑꯁꯨꯝꯅ ꯇꯧꯔꯝꯂꯣꯏꯀꯣ. ꯅꯪ ꯑꯩꯅ ꯂꯩꯇ ꯂꯩꯔ ꯇꯥꯜꯂꯤꯉꯩ ꯏꯆꯥꯁꯦ ꯁꯦꯟꯅꯕ ꯉꯝꯍꯧꯗꯕꯒꯤ ꯁꯣꯏꯕꯅꯤꯅꯦ. ꯍꯧꯖꯤꯛꯇꯤ ꯋꯥꯔꯛꯄꯒꯤ ꯃꯇꯝꯁꯨ ꯍꯦꯜꯂꯦꯗꯣ. ꯈꯪꯗ꯭ꯔꯦꯗ ꯃꯃꯥ, ꯅꯨꯄꯥ ꯑꯐꯕ ꯑꯃ ꯊꯤꯔꯒ ꯃꯌꯨꯝ ꯄꯥꯜꯍꯟꯈꯤꯕꯅ ꯐꯗꯧꯔꯤꯕ꯭ꯔꯥ? ꯀꯩꯅꯣꯗ ꯃꯣꯏ ꯃꯄꯥ, ꯏꯆꯥꯁꯦ ꯌꯨꯝꯒ ꯄꯥꯜꯍꯟꯈꯤꯔꯣꯏ. ꯃꯔꯥꯏꯅ ꯐꯖꯔꯛꯁꯅꯤ. ꯑꯗꯣ ꯃꯣꯏ ꯃꯄꯥ, ꯏꯕꯥꯅꯤꯁꯤꯅ ꯀꯌꯥꯝ ꯀꯨꯏꯅ ꯂꯥꯏꯔꯕ ꯑꯣꯏꯈꯤꯁꯦ ꯍꯥꯏꯅꯣ? ꯀꯩꯅꯣꯗ ꯃꯣꯏ ꯃꯄꯥ, ꯏꯆꯥꯁꯦ ꯌꯨꯝꯒ ꯄꯥꯜꯍꯟ ꯌꯥꯈꯤꯔꯣꯏ. ꯃꯥꯏꯅ ꯐꯖꯔꯛꯁꯅꯤꯗ. ꯑꯗꯣ ꯃꯣꯏ ꯃꯄꯥ ꯏꯕꯥꯅꯤꯁꯤꯅ ꯀꯌꯥꯝ ꯀꯨꯏꯅ ꯂꯥꯏꯔꯕ ꯑꯣꯏꯈꯤꯗꯣꯏꯅꯣ? ꯊꯕꯛ ꯁꯨꯔꯤꯁꯨ ꯉꯛꯏ, ꯁꯨꯛꯅꯨꯡ ꯍꯦꯛ ꯅꯨꯡꯉꯥꯏꯔꯛꯇꯦ. ꯏꯕꯥꯅꯤꯁꯨ ꯏꯆꯥꯁꯨ ꯏꯃꯥꯅ ꯆꯥꯕ ꯐꯪꯗꯅ ꯁꯤꯈꯤꯕꯒꯨꯝ ꯁꯤꯈꯤꯗꯣꯏ ꯖꯥꯠꯂꯥ? ꯑꯩꯅ ꯍꯧꯖꯤꯛ ꯈꯜꯂꯤꯁꯦ, ꯃꯤꯒꯤ ꯌꯨꯝꯗ ꯅꯣꯡꯃꯒꯤ ꯆꯦꯡ ꯆꯔꯥ ꯑꯃꯒꯤ ꯅꯨꯃꯤꯠ ꯆꯨꯞꯄ ꯑꯃ ꯊꯕꯛ ꯁꯨꯕꯕꯨꯗꯤ ꯏꯁꯥꯒꯤ ꯑꯣꯏꯅ ꯆꯤꯡꯗ ꯆꯠꯇꯨꯅ ꯎ ꯐꯖꯕ ꯌꯥꯜꯂꯒ ꯌꯣꯟꯖꯕꯅꯕꯨ ꯐꯒꯗꯕꯕꯨ ꯃꯥꯜꯂꯤ. ꯃꯃꯜꯁꯨ ꯆꯥꯎꯕ, ꯄꯣꯊꯥꯅꯤꯡꯕ ꯃꯇꯝꯗꯁꯨ ꯄꯣꯊꯥꯕ. ꯃꯃꯥꯅ, "ꯍꯣꯏ, ꯑꯗꯨꯁꯨ ꯌꯥꯕꯨꯗꯤ ꯌꯥꯏ. ꯑꯗꯣ ꯎꯗꯨꯗꯤ ꯀꯔꯤꯗ ꯍꯣꯟꯅꯤ? ꯑꯩꯈꯣꯏꯒꯤꯗꯤ ꯁꯟ ꯂꯩꯕꯁꯨ ꯅꯠꯇꯦ. ꯀꯣꯛꯇ ꯍꯣꯟꯕꯗꯨꯗꯤ ꯌꯥꯝꯅ ꯋꯥꯅꯤ."
ꯍꯣꯟ ꯇꯥꯔꯦꯗꯅ ꯋꯥꯔꯁꯨ ꯋꯥꯅ ꯍꯧꯖꯤꯛꯇꯤ ꯑꯗꯨꯝ ꯋꯥꯔꯤꯁꯤꯕꯣ? ꯑꯁꯨꯝꯅ ꯅꯤꯡꯊꯤꯒꯤ ꯃꯃꯥꯒ ꯃꯄꯥꯒꯗꯨ ꯋꯥ ꯇꯥꯅꯔꯝꯃꯤ꯫ ꯅꯣꯡꯉꯥꯟꯕꯒ ꯃꯄꯥꯗꯨ ꯁꯤꯡꯖꯪ ꯄꯥꯏꯗꯨꯅ ꯆꯤꯡꯗ ꯎ ꯌꯥꯟꯕ ꯆꯠꯈ꯭ꯔꯦ꯫ ꯅꯤꯡꯊꯤꯗꯤ ꯃꯇꯥ ꯃꯌꯥꯝ ꯑꯃ ꯄꯨꯔꯛꯇꯨꯅ ꯌꯨꯝꯗ ꯂꯥꯡꯂꯤ꯫ ꯃꯃꯥꯗꯤ ꯆꯠꯇ꯭ꯔꯦ꯫ ꯅꯤꯡꯊꯤꯅ ꯈꯪꯗꯦꯗ ꯏꯇꯥ ꯃꯌꯥꯝ, ꯑꯩꯗꯤ ꯔꯥꯖꯀꯨꯃꯥꯔꯤ ꯌꯥꯝ ꯑꯣꯏꯅꯤꯡꯉꯤ꯫ ꯑꯁꯦꯡꯕꯗꯤ ꯑꯩꯁꯦ ꯀꯣꯅꯨꯡꯗ ꯄꯣꯛꯂꯝꯒꯗꯕ ꯖꯥꯠꯅꯤ꯫ ꯀꯩꯅꯣꯗ ꯑꯩꯒꯤ ꯋꯥꯈꯜꯂꯣꯟꯒ ꯑꯩꯈꯣꯏ ꯌꯨꯝꯁꯤꯒ ꯌꯥꯝꯅ ꯆꯥꯟꯅꯗꯦꯕ꯫ ꯃꯇꯥꯁꯤꯡꯅ ꯅꯪꯅꯒ ꯔꯥꯖꯀꯨꯃꯥꯔꯤ ꯑꯣꯏꯔꯝꯂꯗꯤ ꯑꯁ ꯐꯖꯅ ꯐꯖꯅꯤꯍꯦ, ꯔꯥꯖꯀꯨꯃꯥꯔ ꯃꯌꯥꯝꯁꯤꯅ ꯉꯥꯎꯅꯒꯗꯕꯗꯣ ꯎꯔꯦ ꯃꯤꯇꯥ꯫ ꯅꯤꯡꯊꯤꯅ ꯔꯥꯖꯀꯨꯃꯥꯔꯗ ꯅꯠꯇꯦ, ꯂꯥꯏ ꯐꯥꯎꯕ ꯉꯥꯎꯅꯗꯣꯏꯅꯤ꯫ ꯑꯗꯣ ꯑꯩꯈꯣꯏ ꯂꯩꯕꯥꯛꯀꯤ ꯅꯤꯡꯊꯧꯒꯤ ꯃꯆꯥꯅꯨꯄꯥ ꯔꯥꯖꯀꯨꯃꯥꯔꯁꯦ ꯀꯌꯥꯅꯣ ꯄꯣꯛꯏꯁꯦ? ꯃꯇꯥꯁꯤꯡꯅ ꯋꯥꯈꯜ ꯑꯃ ꯈꯟꯕ ꯃꯥꯜꯂꯤꯗ ꯅꯤꯡꯊꯤꯁꯦ꯫ ꯅꯤꯡꯊꯤꯅ ꯀꯣꯛ ꯍꯥꯏꯔꯛꯎꯍꯦ꯫ ꯃꯁꯤꯡꯒꯗꯤ ꯈꯪꯗꯦ, ꯈꯨꯌꯥꯝ ꯆꯥꯗꯦ ꯍꯥꯏꯕꯅꯤ꯫ ꯅꯤꯡꯊꯧꯅ ꯂꯣꯜꯂꯤꯕ ꯅꯨꯄꯤꯁꯦ ꯌꯥꯝꯅ ꯌꯥꯝꯃꯤ ꯍꯥꯏ꯫ ꯍꯧꯖꯤꯛ ꯀꯣꯅꯨꯡꯗ ꯂꯩꯔꯤꯕ ꯅꯤꯡꯊꯧꯒꯤ ꯅꯨꯄꯤꯁꯦ 100ꯅꯦꯁꯨ ꯍꯥꯏꯌꯦ꯫ ꯈ꯭ꯋꯥꯏꯗꯒꯤ ꯑꯍꯜꯗꯨꯗꯤ ꯁꯤꯈ꯭ꯔꯦꯕꯨ ꯍꯥꯏꯗ꯫ ꯁꯤꯗ ꯅꯠꯇꯦ, ꯅꯤꯡꯊꯧꯅ ꯂꯧꯔꯝꯕ ꯅꯨꯄꯤ ꯃꯌꯥꯝ ꯑꯃꯅꯦ ꯈꯨꯜ ꯈꯨꯗꯤꯡꯒꯤ ꯂꯩꯕꯨ ꯍꯥꯏꯗ꯫ ꯅꯥꯇꯩ ꯆꯥꯗ꯭ꯔꯗꯤ ꯑꯩꯈꯣꯏ ꯐꯥꯎꯕ ꯅꯤꯡꯊꯧꯒꯤ ꯃꯆꯥ ꯃꯁꯨ ꯑꯣꯏꯔꯝꯕꯁꯨ ꯈꯪꯕ꯭ꯔꯗ? ꯀꯅꯥꯅ ꯈꯪꯄꯣꯠꯅꯣ? ꯄꯨꯟꯅ ꯅꯣꯛꯏ ꯅꯤꯡꯊꯤꯅ꯫ ꯑꯗꯨꯗꯤ ꯅꯣꯏ ꯃꯌꯥꯝꯗꯒꯤ ꯐꯖꯕ ꯐꯤꯔꯣꯜ ꯈꯔ ꯍꯌꯦꯡ ꯂꯧꯗ ꯌꯥꯗ꯭ꯔꯦ꯫ ꯃꯇꯥꯁꯤꯡꯅ ꯀꯩꯅꯣ ꯐꯖꯕ ꯐꯤꯔꯣꯜꯈꯩꯗꯤ ꯅꯪꯅ ꯂꯣꯏꯅ ꯂꯧꯈ꯭ꯔꯗꯨꯗꯤ, ꯑꯩꯈꯣꯏ ꯐꯥꯎꯕ ꯁꯦꯠꯄ ꯂꯤꯠꯄ ꯐꯪꯖꯗ꯭ꯔꯤ, ꯅꯪꯅ ꯍꯥꯟꯅ ꯂꯧꯈꯤꯗꯨꯅꯤ꯫ ꯑꯗꯣ ꯅꯤꯡꯊꯤ, ꯐꯤꯔꯣꯜ ꯂꯧꯅꯔꯁꯨ ꯑꯩꯈꯣꯏꯒꯤ ꯅꯨꯄꯥꯗꯤ ꯍꯌꯦꯡꯋꯥꯏꯅꯦ ꯋꯥꯏꯒꯦꯒ ꯍꯥꯏꯕꯤꯔꯛꯀꯅꯨꯀꯣ꯫ ꯏꯁ ꯄꯥꯝꯖꯗꯦꯍꯦ ꯅꯣꯏꯒꯤ ꯅꯨꯄꯥꯒ꯫ ꯑꯩꯒꯤꯗꯤ ꯔꯥꯖꯀꯨꯃꯥꯔ ꯑꯣꯏꯅ ꯂꯩꯖꯈ꯭ꯔꯦ꯫ ꯃꯇꯥꯁꯤꯡꯗꯨ ꯍꯟꯅꯈ꯭ꯔꯦ, ꯑꯗꯨꯕꯨ ꯅꯤꯡꯊꯤꯗꯤ ꯔꯥꯖꯀꯨꯃꯥꯔꯤꯒꯤ ꯃꯣꯟꯗ꯭ꯔꯪ ꯁꯥꯟꯅꯗꯨꯅ ꯂꯩꯍꯧꯔꯤ꯫ ꯐꯃꯨꯡꯗ ꯃꯇꯝ ꯊꯦꯡꯖꯤꯜꯂꯛꯂꯤ꯫ ꯃꯄꯥ ꯍꯧꯖꯤꯛ ꯐꯥꯎꯕ ꯍꯜꯂꯛꯇ꯭ꯔꯤ꯫ ꯃꯃꯥꯅ ꯏꯃꯨꯡ ꯋꯥꯏꯔꯝ ꯂꯣꯏꯁꯤꯜꯂꯗꯨꯅ ꯅꯤꯡꯊꯤꯗ ꯅꯤꯡꯊꯤ, ꯅꯪꯕꯨ ꯀꯩꯗꯧꯔꯤꯒꯦ? ꯐꯃꯨꯡꯗꯨꯗ ꯀꯩꯗꯧꯔꯤ ꯅꯣꯏꯃꯤ? ꯏꯃꯥꯅ ꯏꯃꯨꯡ ꯋꯥꯏꯔꯝ ꯂꯣꯏꯁꯤꯜꯂꯤꯁꯤꯡꯁꯦ ꯉꯥꯏꯍꯥꯛꯇꯁꯨ ꯌꯥꯎꯔꯨ ꯂꯥꯎ, ꯇꯥꯕ꯭ꯔꯣ? ꯅꯤꯡꯊꯤ! ꯑꯁ ꯑꯩꯈꯣꯏ ꯃꯥꯁꯤꯗꯤ ꯄꯪꯀꯧ ꯀꯧꯏꯍꯦ꯫ ꯃꯃꯥꯅ ꯅꯤꯡꯊꯤ, ꯅꯄꯥ ꯍꯜꯂꯛꯇ꯭ꯔꯤ꯫ ꯅꯄꯥ ꯍꯜꯂꯛꯑꯒꯅꯦ ꯋꯥꯔꯅꯤ, ꯏꯁꯤꯡ ꯈꯔ ꯍꯣꯜꯂꯨ ꯂꯥꯎ, ꯆꯥꯛ ꯊꯣꯡꯅꯕ꯫ ꯏꯁꯤꯡ ꯑꯁꯦꯡꯕ ꯑꯃꯠꯇ ꯂꯩꯇꯦ, ꯃꯝꯁꯤꯜꯂꯛꯂꯕꯅꯤꯀꯣ꯫ ꯅꯄꯥꯅꯣꯗ ꯀꯩꯗꯧꯔꯖꯥꯠꯅꯣ ꯍꯧꯖꯤꯛ ꯐꯥꯎꯕ ꯍꯜꯂꯛꯇ꯭ꯔꯤꯕꯁꯤꯕꯣ? ꯅꯤꯡꯊꯤꯅ ꯇꯥꯅꯤꯡꯗꯕꯅ ꯂꯣꯏꯔꯦꯍꯦ꯫ ꯏꯕꯣꯛꯇꯨ ꯂꯩꯖꯔꯝꯂꯗꯤ ꯈꯔ ꯐꯗꯧꯅꯤ, ꯑꯩꯈꯣꯏ ꯃꯥꯁꯤꯗꯤ ꯄꯦꯜꯂꯦ꯫ ꯏꯃꯥ, ꯅꯪꯁꯨ ꯍꯌꯦꯡꯗꯒꯤꯗꯤ ꯊꯕꯛ ꯆꯠꯂꯣ, ꯑꯩ ꯏꯊꯟꯗ ꯂꯩꯖꯍꯧꯒꯦ꯫ ꯃꯃꯥꯅ ꯇꯥꯅꯤꯡꯗꯦꯀꯣ, ꯁꯠ ꯀꯨꯝꯊꯔꯛꯎ, ꯏꯁꯤꯡ ꯑꯁꯦꯡꯕ ꯍꯣꯜꯂꯒ ꯆꯥꯛ ꯊꯣꯡꯅꯕ ꯇꯧ꯫ ꯑꯩ ꯅꯄꯥꯗꯣ ꯑꯁ꯭ꯋꯥꯏ ꯐꯥꯎꯕꯗ ꯊꯣꯛꯂꯒ ꯌꯦꯡꯂꯨꯈꯤꯒꯦꯀꯣ꯫ ꯃꯃꯥꯗꯨ ꯃꯄꯥ ꯍꯜꯂꯛꯇꯕꯗꯨꯗ ꯄꯥꯈꯠꯇꯅ ꯌꯦꯡꯕ ꯊꯣꯛꯈꯤ꯫ ꯅꯤꯡꯊꯤ ꯃꯃꯥꯅ ꯍꯥꯏꯔꯝꯕ ꯋꯥꯗꯨ ꯀꯌꯥ ꯊꯧꯁꯥꯗꯕꯅ ꯑꯃꯨꯛ ꯔꯥꯖꯀꯨꯃꯥꯔꯤꯒꯤ ꯃꯣꯟꯗ꯭ꯔꯪ ꯁꯥꯟꯅꯗꯨꯅ ꯇꯨꯝꯁꯤꯟꯈ꯭ꯔꯦ꯫ ꯃꯃꯥꯅ ꯂꯝꯕꯤꯗ ꯃꯄꯥ ꯉꯥꯏꯅ ꯑꯁꯨꯝ ꯂꯥꯛꯄꯗ ꯃꯄꯥꯗꯨ ꯌꯥꯝ ꯋꯥꯅ ꯍꯜꯂꯛꯄ ꯎꯏ꯫ ꯆꯦꯡ ꯍꯋꯥꯏ ꯃꯌꯥꯝ ꯑꯃꯁꯨ ꯄꯨꯔꯒ ꯃꯄꯥꯅ, ꯃꯃꯥ, ꯅꯪꯗꯤ ꯁꯤꯗ ꯀꯩꯗꯧꯔꯝꯂꯤꯕ? ꯃꯣꯏ ꯃꯄꯥꯅ ꯍꯜꯂꯛꯃꯟꯗꯕꯗꯨꯗ ꯌꯦꯡꯕ ꯊꯣꯛꯂꯛꯏꯅꯤ꯫ ꯀꯩꯒꯤꯅꯣ ꯃꯣꯏ ꯃꯄꯥꯅ ꯑꯗꯨꯛ ꯌꯥꯝ ꯊꯦꯡꯕꯤꯔꯛꯂꯤꯕꯗꯨꯕꯣ? ꯃꯄꯥꯅ ꯎꯁꯤꯡꯗꯣ ꯌꯥꯜꯂꯒ ꯑꯃꯨꯛ ꯍꯣꯜꯂꯦꯗꯣ, ꯑꯗꯨꯒ ꯑꯃꯨꯛ ꯁꯤꯠꯅꯕ ꯍꯥꯏꯗꯅ ꯌꯣꯟꯕꯅꯤꯅ ꯈꯔ ꯊꯦꯡꯈ꯭ꯔꯦ꯫ ꯑꯗꯨ ꯃꯣꯏ ꯃꯃꯥ, ꯀꯥꯟꯗꯤ ꯀꯥꯟꯅꯩꯅꯦꯍꯦ, ꯑꯩꯅ ꯄꯨꯔꯛꯂꯤꯕꯁꯦ ꯆꯦꯡ ꯍꯋꯥꯏ ꯉꯥꯛꯇꯅꯤ꯫ ꯁꯤꯅ ꯐꯅ ꯀꯨꯏꯅꯗꯤ ꯆꯥꯅꯅꯤ꯫ ꯑꯗꯣ ꯆꯥꯛꯇꯤ ꯂꯣꯏꯁꯤꯜꯂꯝꯂꯕ꯭ꯔꯣ? ꯑꯩꯗꯤ ꯆꯥꯛ ꯌꯥꯝꯅ ꯂꯥꯝꯃꯦꯅꯦ꯫ ꯃꯃꯥꯅ ꯅꯆꯥꯅꯨꯄꯤꯅ ꯂꯣꯏꯔꯝꯃꯅꯤ ꯆꯥꯛꯄꯨꯗꯤ, ꯌꯨꯝ ꯌꯧꯕꯒ ꯍꯥꯟꯅ ꯆꯥꯛꯇꯣ ꯆꯥꯊꯣꯛꯄꯤꯔꯣ꯫ ꯑꯁꯨꯝꯅ ꯅꯤꯡꯊꯤꯒꯤ ꯃꯃꯥꯒ ꯃꯄꯥꯒꯗꯨ ꯋꯥꯔꯤ ꯁꯥꯅ ꯌꯨꯝ ꯌꯧꯔꯛꯂꯝꯃꯤ꯫ ꯃꯄꯥꯒ ꯃꯃꯥꯒ ꯃꯈꯣꯜ ꯇꯥꯕꯗ ꯅꯤꯡꯊꯤ ꯃꯤꯠ ꯈꯪꯁꯤꯡ ꯁꯤꯡꯉꯤ꯫ ꯅꯤꯡꯊꯤꯅ ꯑꯁ ꯑꯩꯗꯤ ꯏꯁꯤꯡ ꯑꯃꯠꯇ ꯍꯣꯟꯗ꯭ꯔꯤ, ꯆꯥꯛꯁꯨ ꯊꯣꯡꯗ꯭ꯔꯤ,
Imana soidana nganglani tawrisi. Kamai tawni? Mamana, Ningthi, napa halaihe. Nangbu sak loidribro. Napa sak lameye. Mamana imungda changlaktunna yengbadadi Ningthi phamungdagi haugatlamdri, ising su halamdri, chak su thonglamdri. Mamadu mai hauna tawpham khangdana saukhirami. Mamana, Ningthi, Imana kari hairamgi nangonda? Phamungduda hauzik phaba kari tawri ha? Ningthina, Ima, aido. Mamana, nangda hatlage he. Mapana, Mama, to. Ai, ngayak lerga sarage. Mamana sauminkiduna Ningthidu phamungduda dam phui. Mapadi maningda thokri khongkhut hamba. Ningthidu Mamana purakpaduda saurakli. Phubagi mahuta hatkiga hatokpiro he. Ima, ai lejiningje. Noigi lairasu datnaba yumsida. Chaba thakpasu ningthungdaba. Sitpa sabasu phangdaba. Kari nungi yumsida pokpiramino. Mamana, oh, adudi nang hatokpirage. Namana ngasidi nang yamna ningthungdraba natro ha? Wa amata haibada ningba thungdrega adu tawrega ada tawrega thabak mana amata suhanba nataba nongal madagi numit taba phawba aidi Rajkumari haidana tawdana leire nangda hatlage da ai. Mapado wa kari mata haidana phamungda sangduna pothakre. Wabana somdana mama masadu phajana khatnare. Mamanasu Ningthidu khara adum phubire. Aduga mamadu sauna Ningthida saisaiduna pukridagi ising honba thokri. Ningthi mabubu ningsingduna kapli. Mamana ising honba loiduna chak thongkre. Ngahak leiraga chak loiduna mapadu chak pisakri. Adubu Ningthidi chak chasiya khidre. Mapana masanupi Ningthibu themlami adubu Ningthi phamungdagi kumtharakhidre. Mamaga mapagasu tumba sangnakre. Ningthidi wakhal phattaba jajat khalhauri. Rajkumari ki mapok oiba phangdana aibu siradarane. Siramdagi mikupsida Rajkumari ki mapi maro sanalupa singdo set saduna siningkreda. He lai aigi apambase amukta thunghanbiyuda. Aibu sumaina sum siradro. Aina satliba lambisina karaidano karai mafamdano. Ningthi ahingduda pangchata satkibana nongalakpada mafam khangdaba umang amada leirami. Somdana mamaga mapagadu Ningthi leiramdabada pakhatuna koithi thinarami. Mapana, Mama, nasanupido amukta thiyune. Matasingi yumna salaga hangune he. Moi mapa, aisu hangliye. Matasingi yumda su hangluri. Lakti khangde ngakta haine. Karaidano aina hauzik thidoisibo. Ningthi Ima sairaroye. Yumda halakone nangbo. Mapana, onthoknasu pangidako aigi isa Ningthise. Ima, nangna nasuda loisilamdraba Rajkumari ki wariduna nasusing asidi lamangnareni ima. Kullai kayaungna Ningthibu thirami adubu Ningthidi ahingduma pangchat satkibana laina senba haidu senkibana thiba phangkhidre. Ningthina karaidano aina leiramliba mafamsibo aduga aigi isada sokliba dakpham mayamsina karaidage. Aigi khongsidi ingakta. Ima aina laiba mafamsiba karaidano. Baba nasa lambi lamangnaraba male. Nong nini haukre mamaga mapagadi angauba haibadu oikre. Tumni sani haibasu khangkhidre. Khulleikaigi mising mama mapagi mataudu yengba ngamdabana Ningthibu thiba leplamde. Ningthisu sarabu umang aduda kaptuna chatlami. Ningthina aisibu mafam marang khangdana siradrane. Rajkumari oibasu phangda ima ipagi manakta leibasu ngamda. Karino aigi punsisibo. He lai
ꯅꯪꯁꯦ ꯐꯠꯇꯦꯗꯀꯣ, ꯅꯪꯕꯨ ꯐꯠꯇꯕꯁꯦ ꯂꯩꯔꯝꯂꯣꯏꯀꯣ꯫ ꯑꯁꯨꯝꯅ ꯂꯥꯏꯗ ꯋꯥꯔꯧꯅ ꯆꯩꯗꯨꯅ ꯀꯞꯂꯒ ꯃꯥꯏꯀꯩ ꯈꯪꯗꯅ ꯆꯠꯄꯗꯨꯗ ꯂꯥꯏ ꯌꯥꯝꯅ ꯇꯥꯔꯝꯃꯤ, ꯎꯁꯨ ꯎꯔꯝꯃꯤ꯫ ꯂꯥꯏꯌꯥꯝ ꯃꯔꯛꯇꯒꯤ ꯂꯥꯏꯔꯦꯝꯕꯤ ꯑꯃꯅ ꯅꯤꯡꯊꯤꯒꯤ ꯑꯋꯥꯕꯗꯨ ꯌꯦꯡꯕ ꯉꯝꯗ꯭ꯔꯗꯨꯅ ꯂꯥꯏꯔꯦꯟꯕꯤ ꯑꯃꯅ, ꯅꯨꯄꯤ ꯃꯆꯥꯁꯤꯕꯨ ꯀꯅꯥꯅꯣꯅꯦ? ꯂꯝꯕꯤ ꯂꯝꯃꯥꯡꯅꯔꯕ ꯍꯥꯏꯗꯨꯔꯥ? ꯀꯅꯥ ꯀꯅꯥ ꯂꯩ? ꯅꯨꯄꯤ ꯃꯆꯥꯁꯤꯕꯨ ꯃꯁꯥ ꯃꯊꯟꯇ ꯎꯃꯪ ꯑꯁꯤꯗ ꯂꯥꯛꯂꯤꯕ꯭ꯔꯥ? ꯅꯠꯇ꯭ꯔꯒ ꯐꯠꯇꯕ ꯂꯥꯏ ꯀꯅꯥꯅ ꯃꯐꯝ ꯑꯁꯤ ꯇꯝꯅ ꯄꯨꯔꯛꯂꯤꯕ꯭ꯔꯥꯅꯦ? ꯂꯥꯏ ꯑꯃꯅ ꯊꯦꯡꯂꯕ ꯑꯍꯤꯡꯗ ꯁꯤꯖꯔꯒꯦ ꯈꯟꯅ ꯃꯌꯨꯝꯗꯒꯤ ꯊꯣꯛꯂꯛꯈꯤꯕ ꯅꯨꯄꯤ ꯃꯆꯥ ꯑꯣꯏꯔ ꯃꯥꯜꯂꯦ꯫ ꯃꯗꯨꯗ ꯅꯨꯃꯤꯗꯥꯡꯒꯤ ꯂꯥꯏ ꯐꯠꯇꯕꯁꯤꯡꯅ ꯃꯐꯝ ꯑꯁꯤ ꯇꯥꯟꯅ ꯆꯦꯜꯂꯛꯄ ꯑꯣꯏꯔ ꯃꯥꯜꯂꯤꯅꯦ꯫ ꯂꯥꯏꯔꯦꯝꯕꯤꯗꯨꯅ, ꯑꯣ, ꯅꯨꯄꯤ ꯃꯆꯥꯁꯤꯒꯤ ꯃꯔꯝꯗꯗꯤ ꯑꯇꯩ ꯀꯔꯤ ꯀꯔꯤꯗꯤ ꯈꯪꯉꯤ? ꯂꯥꯏ ꯑꯃꯅ ꯅꯤꯡꯊꯤꯒꯤ ꯃꯔꯝꯗ ꯍꯧꯈ꯭ꯔꯕ ꯄꯨꯟꯁꯤ ꯋꯥꯔꯤꯁꯤꯡꯗꯨ ꯃꯨꯟꯅ ꯈꯜꯂꯕ ꯃꯇꯨꯡ ꯂꯥꯏꯔꯦꯝꯕꯤꯒꯤ ꯃꯅꯥꯛꯇ ꯂꯥꯛꯇꯨꯅ ꯑꯃꯨꯛ ꯇꯝꯂꯝꯃꯤ꯫ ꯂꯥꯏꯔꯦꯝꯕꯤꯅ ꯅꯤꯡꯊꯤꯒꯤ ꯋꯥꯔꯤꯁꯤꯡꯗꯨ ꯈꯪꯂꯕ ꯃꯇꯨꯡꯗ, ꯃꯁꯥ ꯃꯄꯨꯡ ꯐꯥꯖꯔꯕꯁꯨ ꯋꯥꯈꯜꯗꯤ ꯍꯧꯖꯤꯛꯁꯨ ꯑꯉꯥꯡ ꯑꯣꯏꯔꯤ꯫ ꯑꯗꯨꯅ ꯃꯕꯣꯛꯅ ꯂꯣꯏꯈꯤꯗ꯭ꯔꯕ ꯋꯥꯔꯤꯗꯣ ꯑꯩꯅ ꯂꯤꯕꯤꯔꯒꯦ, ꯑꯗꯨꯒ ꯃꯌꯨꯝꯗ ꯊꯤꯟꯕꯤꯔꯝꯂꯒꯦ꯫ ꯅꯤꯡꯊꯤ ꯎ ꯑꯃꯒꯤ ꯃꯈꯣꯡꯗꯨꯗ ꯃꯈꯣꯡ ꯊꯥꯡꯕ ꯊꯣꯛꯇꯅ ꯆꯥꯗ ꯊꯛꯇꯕꯅ ꯋꯥꯈꯜ ꯆꯣꯏꯔꯕꯤ ꯃꯒꯨꯝ ꯐꯤꯕꯝ ꯀꯥꯏꯅ ꯂꯩꯔꯝꯃꯤ꯫ ꯂꯥꯏꯔꯦꯝꯕꯤꯅ ꯅꯤꯡꯊꯤꯒꯤ ꯃꯕꯣꯛꯀꯤ ꯁꯛꯇꯝ ꯂꯧꯗꯨꯅ ꯃꯈꯨꯠꯇ ꯍꯩꯔꯒ ꯂꯥꯏꯖꯩꯁꯤꯡꯒ ꯄꯨꯗꯨꯅ ꯅꯤꯡꯊꯤꯒꯤ ꯃꯅꯥꯛꯇ ꯂꯥꯛꯏ꯫ ꯅꯤꯡꯊꯤꯅ ꯃꯕꯣꯛꯇꯨ ꯎꯔꯗꯨꯅ, ꯑꯩꯒꯤ ꯏꯕꯣꯛꯂꯣ ꯃꯥꯡꯗ ꯎꯔꯤꯕꯁꯤꯕꯣ? ꯏꯕꯣꯛ, ꯏꯕꯣꯛ! ꯂꯥꯏꯔꯦꯝꯕꯤꯗꯨꯅ, ꯏꯁꯨꯗꯤ ꯃꯐꯝꯁꯤꯗ ꯃꯇꯧ ꯀꯔꯝꯅ ꯂꯥꯛꯂꯤꯕꯅꯣ? ꯌꯨꯝꯗ ꯍꯟꯕ ꯌꯥꯗ꯭ꯔꯣ? ꯏꯕꯣꯛ, ꯑꯩꯗꯤ ꯁꯤꯖꯔꯒꯦ ꯈꯟꯅ ꯌꯨꯝꯗꯒꯤ ꯊꯣꯛꯂꯛꯂꯕꯅꯤ꯫ ꯑꯗꯨ ꯏꯕꯣꯛ, ꯑꯩꯁꯦ ꯁꯤꯔꯕ꯭ꯔꯣ? ꯏꯕꯣꯛꯀ ꯊꯦꯡꯅꯔꯤꯁꯤꯕꯨ ꯃꯐꯝ ꯑꯁꯤꯁꯨ ꯑꯩꯗꯤ ꯈꯪꯗꯦ, ꯃꯇꯧ ꯀꯔꯝꯅ ꯂꯥꯛꯈꯤꯕꯅꯣ ꯍꯥꯏꯕꯁꯨ ꯑꯩ ꯈꯪꯗ꯭ꯔꯤ ꯏꯕꯣꯛ꯫ ꯂꯥꯏꯔꯦꯝꯕꯤꯗꯨꯅ, ꯁꯤꯗꯤꯌꯦ, ꯏꯁꯨ ꯁꯤꯗꯦ꯫ ꯏꯁꯨꯅ ꯃꯐꯝ ꯈꯪꯗꯅ ꯎꯃꯪ ꯑꯁꯤꯗ ꯏꯕꯣꯛꯀ ꯊꯦꯡꯅꯕꯗꯤꯅꯦ, ꯏꯕꯣꯛꯅ ꯏꯁꯨꯗ ꯂꯤꯕ ꯔꯥꯖꯀꯨꯃꯥꯔꯤꯒꯤ ꯂꯣꯏꯕ ꯉꯝꯈꯤꯗ꯭ꯔꯕ ꯋꯥꯔꯤꯗꯣ ꯂꯣꯏꯁꯤꯜꯂꯒꯦ꯫ ꯅꯤꯡꯊꯤꯅ, ꯑꯁꯦꯡꯕ꯭ꯔꯣ ꯏꯕꯣꯛ? ꯑꯗꯨꯗꯤ ꯂꯤꯕꯤꯌꯨ ꯏꯕꯣꯛ꯫ ꯔꯥꯖꯀꯨꯃꯥꯔꯤꯒ ꯁꯣꯔꯥꯔꯦꯟꯒꯤ ꯂꯥꯏꯅ ꯔꯥꯖꯀꯨꯃꯥꯔꯤꯗꯣ ꯀꯩꯗꯧꯈ꯭ꯔꯒꯦ ꯏꯕꯣꯛ? ꯂꯥꯏꯔꯦꯝꯕꯤꯗꯨꯅ, ꯏꯁꯨꯗꯤ ꯀꯧꯔꯝꯗ꯭ꯔꯤꯅꯦ ꯑꯃꯠꯇ꯫ ꯑꯗꯨꯗꯤ ꯏꯕꯣꯛꯅ ꯄꯨꯔꯛꯂꯤꯁꯤ ꯍꯥꯟꯅ ꯆꯥꯊꯣꯛꯑꯁꯤ, ꯑꯗꯨꯒ ꯂꯤꯔꯒꯦꯀꯣ ꯏꯕꯣꯛꯅ꯫ ꯂꯥꯏꯔꯦꯝꯕꯤꯗꯨꯅ ꯃꯕꯣꯛ ꯁꯥꯗꯨꯅ ꯅꯤꯡꯊꯤꯕꯨ ꯍꯩ ꯔꯥ ꯍꯥꯟꯅ ꯄꯤꯖꯔꯝꯃꯤ, ꯂꯥꯏꯖꯩꯁꯤꯡꯁꯨ ꯄꯤꯊꯛꯂꯝꯃꯤ꯫ ꯅꯤꯡꯊꯤ ꯃꯁꯥꯗꯨ ꯈꯪꯍꯧꯗꯅ ꯍꯥꯟꯅꯒꯨꯝꯅ ꯈꯪꯀꯟ ꯀꯟꯈꯠꯂꯝꯃꯤ꯫ ꯅꯤꯡꯊꯤꯅ, ꯏꯕꯣꯛ, ꯋꯥꯔꯤ ꯂꯤꯔꯣ, ꯌꯥꯝ ꯇꯥꯅꯤꯡꯉꯤ꯫ ꯂꯥꯏꯔꯦꯝꯕꯤꯗꯨꯅ, ꯋꯥꯔꯤꯗꯣ ꯏꯕꯣꯛꯅꯗꯤ ꯂꯤꯔꯔꯣꯏ꯫ ꯏꯁꯨꯅ ꯔꯥꯖꯀꯨꯃꯥꯔꯤꯗꯨ ꯑꯣꯏꯗꯨꯅ ꯁꯣꯔꯥꯔꯦꯟꯒꯤ ꯂꯥꯏꯒ ꯃꯇꯧ ꯀꯔꯝꯅ ꯊꯦꯡꯅꯈꯤꯒꯦ ꯍꯥꯏꯕꯗꯣ ꯈꯪꯖꯔꯣꯀꯣ꯫ ꯂꯥꯏꯔꯦꯝꯕꯤ ꯑꯗꯨꯅ ꯅꯤꯡꯊꯤꯒꯤ ꯃꯀꯣꯛꯇ ꯅꯥꯟꯊꯕꯤꯔꯝꯃꯤ꯫ ꯅꯤꯡꯊꯤ ꯃꯤꯀꯨꯞ ꯑꯗꯨꯗ ꯇꯨꯝꯊꯈ꯭ꯔꯦ, ꯑꯗꯨꯒ ꯃꯕꯣꯛꯀꯤ ꯔꯥꯖꯀꯨꯃꯥꯔꯤꯒꯤ ꯋꯥꯔꯤ ꯑꯗꯨꯒꯤ ꯔꯥꯖꯀꯨꯃꯥꯔꯤꯗꯨ ꯅꯤꯡꯊꯤꯅ ꯑꯣꯏꯗꯨꯅ ꯋꯥꯔꯤ ꯃꯈꯥ ꯆꯠꯊꯔꯝꯃꯤ꯫ ꯋꯥꯔꯤ ꯃꯈꯥ ꯁꯨꯝ ꯂꯥꯛꯄꯅ ꯅꯤꯡꯊꯤꯅ ꯔꯥꯖꯀꯨꯃꯥꯔꯤ ꯑꯣꯏꯗꯨꯅ ꯁꯒꯣꯜ ꯑꯄꯥꯏꯕꯤꯗ ꯀꯣꯏꯄꯥꯏ ꯄꯥꯏꯅ ꯁꯥꯟꯅꯔꯤꯉꯩ ꯁꯣꯔꯥꯔꯦꯟꯒꯤ ꯂꯥꯏꯅ ꯔꯥꯖꯀꯨꯃꯥꯔꯤ ꯅꯤꯡꯊꯤ ꯎꯕꯗ ꯉꯥꯎꯔꯝꯃꯤ꯫ ꯁꯣꯔꯥꯔꯦꯟꯒꯤ ꯂꯥꯏꯅ ꯔꯥꯖꯀꯨꯃꯥꯔꯤ ꯅꯤꯡꯊꯤꯗ ꯅꯣꯡꯂꯤꯛ ꯀꯌꯥ ꯆꯨꯗꯨꯅ ꯂꯛꯅꯔꯝꯃꯤ꯫ ꯅꯣꯡꯂꯤꯛꯁꯤꯡꯗꯨꯅ ꯔꯥꯖꯀꯨꯃꯥꯔꯤ ꯅꯤꯡꯊꯤꯒꯤ ꯍꯛꯆꯥꯡꯅ ꯁꯣꯛꯂꯕꯗ ꯔꯥꯖꯀꯨꯃꯥꯔꯤ ꯅꯤꯡꯊꯤ ꯍꯦꯟꯅ ꯍꯔꯥꯎꯕ ꯅꯨꯡꯉꯥꯏꯕ ꯍꯥꯏꯕꯗꯨ ꯑꯣꯏꯔꯝꯃꯤ꯫ ꯁꯣꯔꯥꯔꯦꯟꯒꯤ ꯂꯥꯏꯅꯁꯨ ꯍꯦꯟꯅ ꯅꯨꯡꯁꯤꯕ ꯐꯥꯎꯈꯤꯗꯨꯅ ꯔꯥꯖꯀꯨꯃꯥꯔꯤ ꯅꯤꯡꯊꯤꯕꯨ ꯀꯣꯏꯇꯥꯟ ꯇꯥꯟꯅꯗꯨꯅ ꯅꯤꯡꯊꯤꯒꯤ ꯃꯥꯡꯗ ꯂꯦꯞꯂꯝꯃꯤ꯫ ꯅꯤꯡꯊꯤꯒ ꯁꯣꯔꯥꯔꯦꯟꯒꯤ ꯂꯥꯏꯗꯨꯒ ꯃꯤꯆꯥꯟꯅꯕ ꯃꯤꯀꯨꯞꯇ ꯊꯃꯣꯏ ꯊꯃꯣꯏ ꯄꯤꯅꯈꯤ, ꯅꯨꯡꯁꯤ ꯄꯥꯛꯇ ꯇꯧꯃꯤꯟꯅꯔꯝꯃꯤ꯫ ꯔꯥꯖꯀꯨꯃꯥꯔꯤ ꯅꯤꯡꯊꯤ ꯑꯃꯨꯛ ꯍꯟꯅ ꯀꯣꯅꯨꯡꯗ ꯍꯟꯈꯤꯗ꯭ꯔꯦ꯫ ꯁꯣꯔꯥꯔꯦꯟꯒꯤ ꯂꯥꯏꯒ ꯔꯥꯖꯀꯨꯃꯥꯔꯤꯒꯤ ꯁꯒꯣꯜ ꯑꯄꯥꯏꯕꯤꯗ ꯇꯣꯡꯗꯨꯅ ꯑꯇꯤꯌꯥ ꯁꯤꯟꯊꯨꯡꯅ ꯀꯣꯏꯃꯤꯟꯅꯔꯝꯃꯤ꯫ ꯁꯣꯔꯥꯔꯦꯟꯒꯤ ꯂꯥꯏꯒ ꯔꯥꯖꯀꯨꯃꯥꯔꯤꯗꯨꯒ ꯑꯗꯨꯛꯀꯤ ꯃꯇꯤꯛ ꯅꯨꯡꯁꯤꯅꯔꯝꯃꯤ꯫ ꯑꯗꯨꯕꯨ ꯂꯥꯏꯌꯥꯝꯁꯤꯡꯅ ꯈꯪꯂꯛꯄꯗꯒꯤ ꯂꯥꯏꯒ ꯇꯥꯏꯕꯪ ꯃꯤꯒ ꯄꯨꯟꯕ ꯌꯥꯗꯦ, ꯅꯨꯡꯁꯤꯅꯕ ꯌꯥꯗꯦ ꯍꯥꯏꯅ ꯊꯤꯡꯂꯝꯃꯤ꯫ ꯎꯄꯥꯏ ꯂꯩꯇ꯭ꯔꯕ ꯁꯣꯔꯥꯔꯦꯟꯒꯤ ꯂꯥꯏꯅ ꯔꯥꯖꯀꯨꯃꯥꯔꯤ ꯅꯤꯡꯊꯤ
Nang, aibu waruganu ko. Taibang miga laiga. Langna leminaba, yade haibase. Kaurure. Nang munushiba, pamba na henkiba na. Karigumba. Aina nang malaurabadi. Layamsing na sauduna. Malemda lairiba, miyoy pumbada. Awaba pirani. Asiya na toklani. Aduna nang. Ibani ngasidagi. Laptok na rasiko. Rajkumari Ningthi. Aina nangbu nungshikidaba nate. Ay nangbu yamna nungshikibani ko. Rajkumari Ningthi. Asum na hairamlaga Sorarengi laidu Rajkumari bu thamlamlaga mangkirami. Rajkumari du yamna kapki yamna suwaki. Rajkumari na phare dudi thaksu amuk hana laklanu. Aisu konungda amuk hana laklara. Numitsidagi Rajkumari du konungda handabida umang amada sakai usek uyam mayamga marup sanaduna umangi Rajkumari oina lekhirami. Adubu sahi kharagi matungda Rajkumari na haukraba Soraren laiga mabani leminaringaigi nungshiraba mikupsingdu ningsingduna phamlingai. Sadanba nupa amana saji maphanaba tanaduna lirung tien amana saji du tamna kaplakpada Rajkumari gi thabaktuda yungduna sikhirami. Rajkumari sire khangmada Soraren gi laina thamoi kaina kaptuna malem pumba akan manong tahanduna ising isaw thokhalami. Haujikti Rajkumari gi thawaidu lairamlena tingkri. Soraren gi laisu ingthakri. Asumna Rajkumari gi waridu loisingkhirami. Asumna wari loiduna Ningthi haujikti wakhal mapung phaba haibadusu oirami. Rajkumari gi wakhal su thadokre. Lairembiduna wari loire. Isu haujikti yumda halasiko. Ibokna nangi wari loyo phausu libire. Rajkumari gi punsisu isu ni hingledo. Mapuk anini isu ni hinglise. Ningthi na ipo ay imaga papagi manakta satningi. Imaga pabaga do masa ay letrati kaplamlani. Ado iboksu nesugi manakta nasuuna ba amuk lau ko. Lairembiduna hoy hoy adudi isu amuk tumtharose. Ningthi na hoy ibo. Lairembi na Ningthi pu amuk sumlami. Ningthi na amuk mikap tholakpadadi mayumgi magi phamungda tumduna leirami aduga numidangi matam su oirami. Mamaga mapagadi phamangda kaminaduna leirami. Ningthi na haugalakpada Ningthi na ima papa nasahalai. Imaga pabaga kapiro nasahalaklaroi haina mamaga mapagana. Ningthi isahalaklidana. Ningthi nangbu nahan makai kaida salubage. Ningthi na ima baba ibok na loisilamdraba wari ama loisilhanba salubani. Hausiti lori warido aduna imaga paba thadoktuna ay amuk hana chatlaroi. Ado ima baba kasidagi imaga pabaga na haibasu nasana yaradoini. Kapkanu ima baba. Numitsidagi Ningthi maram yamna mokpa mama mapana haiba inba masa masu oirami. Mama mapagi matengsu yamna pangba masa haibado oirami. Ningthi gi mamaga mapagadi Ningthi na honglakliba mataudu ngaklami yamna su haraurami. Aduga lairembi aduna Ningthi gi imungi awabadu kokhanduna Ningthi gi mapadu ugi karbarda mai paklaba mi masu ihanduna nungay ay panapan kirami.